ꯅꯤꯡꯊꯧꯅ ꯆꯥ ꯊꯛꯄꯗ ꯃꯤꯅꯥꯏ ꯅꯈꯣꯏꯅ ꯌꯦꯡꯂꯒ ꯇꯤꯟ ꯌꯣꯠꯄꯁꯦ ꯐꯠꯇꯦꯀꯣ꯫ ꯅꯈꯣꯏ ꯇꯤꯟ ꯌꯣꯠꯄ ꯐꯠꯇꯦꯀꯣ꯫ ꯍꯥ? ꯑꯩꯁꯨ ꯅꯤꯡꯊꯧꯅꯤꯅ, ꯂꯩꯕꯥꯛ ꯑꯁꯤ ꯉꯥꯛꯂꯤꯕꯅꯤꯅ ꯂꯣꯏꯅ ꯚꯥꯞ ꯇꯥꯏ꯫ ꯅꯈꯣꯏꯅ ꯃꯆꯥ ꯑꯃꯇꯪ ꯄꯥꯏꯅꯤꯡꯂꯝꯒꯅꯤ ꯍꯥꯏꯕꯁꯤ ꯑꯩꯁꯨ ꯈꯪꯉꯤꯅꯦ꯫ ꯋꯥꯔꯧꯕ ꯌꯥꯗꯦꯀꯣ꯫ ꯇꯨꯡ ꯐꯥꯎꯕꯗ ꯋꯥꯔꯤꯅ ꯍꯧꯒꯅꯤ, ꯅꯤꯡꯊꯧꯒ ꯃꯅꯥꯏꯒ ꯆꯥꯃꯤꯟ ꯊꯛꯃꯤꯟꯅꯩ, ꯄꯥꯔꯇꯤ ꯄꯨꯜꯂꯤ ꯀꯥꯏꯅ꯫ ꯃꯗꯨ ꯑꯩ ꯄꯥꯝꯖꯗꯦꯀꯣ꯫ ꯍꯥ? ꯀꯔꯤ ꯍꯥꯏꯒꯦ, ꯃꯤꯅꯥꯏ ꯑꯅꯤ? ꯍꯣꯏ, ꯀꯅꯥ ꯀꯅꯥ ꯂꯩ? ꯃꯤꯅꯥꯏ ꯃꯨꯅꯥꯜꯗꯨ ꯀꯧꯁꯤꯜꯂꯛꯎ꯫ ꯉꯁꯤꯗꯤ ꯍꯪꯆꯤꯠ ꯉꯥꯏꯍꯥꯛ ꯂꯥꯡꯕ ꯑꯣꯏꯅ ꯒꯥꯔꯗꯦꯟ ꯑꯁꯤꯗ ꯃꯍꯥꯛꯀꯤ ꯋꯥꯔꯤ ꯃꯆꯥ ꯑꯅꯤ ꯑꯍꯨꯝꯗꯪ ꯇꯥꯊꯣꯛꯀꯦ꯫ ꯁꯥꯔ, ꯏꯅꯤꯡꯊꯧ, ꯑꯩꯕꯨ ꯀꯧꯕꯤꯕ꯭ꯔꯣ? ꯀꯧꯏ, ꯅꯪꯕꯨ ꯀꯧꯏꯅꯦ꯫ ꯍꯥ, ꯀꯔꯤꯅꯣ ꯍꯥꯏꯔꯕꯗ ꯉꯔꯥꯡꯗꯣ ꯈꯔ ꯍꯦꯟꯖꯤꯟꯈꯤꯕ, ꯑꯗꯨꯒꯤ ꯃꯃꯥꯏ ꯉꯥꯏꯍꯥꯛ ꯇꯥꯒꯦ ꯇꯧꯕꯅꯤ꯫ ꯅꯪꯒꯤ ꯋꯥꯔꯤ ꯃꯆꯥ ꯑꯃ ꯑꯅꯤ ꯇꯥꯔꯒ ꯉꯥꯏꯍꯥꯛ ꯋꯥꯈꯜ ꯅꯨꯡꯉꯥꯏꯅ ꯃꯥꯔꯤꯒꯦ ꯇꯧꯕꯅꯤꯗ꯫ ꯇꯧꯕꯤꯌꯨ, ꯇꯧꯕꯤꯌꯨ, ꯁꯥꯔ꯫ ꯏꯅꯤꯡꯊꯧ, ꯍꯥꯏꯖꯔꯤꯕ ꯋꯥꯔꯤ ꯅꯨꯡꯉꯥꯏꯅꯕ ꯃꯆꯥ ꯑꯃꯇꯪ ꯍꯥꯟꯅ ꯄꯥꯏꯒꯦꯔꯣ? ꯅꯣ, ꯅꯣ, ꯐꯠꯇꯦ, ꯐꯠꯇꯦ, ꯃꯁꯤ ꯐꯠꯇꯦ꯫ ꯅꯤꯡꯊꯧꯒ ꯃꯅꯥꯏꯒ ꯄꯨꯟꯅ ꯄꯥꯔꯇꯤ ꯇꯧꯃꯤꯟꯅꯕ ꯐꯠꯇꯦꯀꯣ꯫ ꯐꯔꯦ, ꯐꯔꯦ, ꯑꯗꯨꯗꯤ ꯅꯪꯒꯤ ꯋꯥꯔꯤ ꯃꯆꯥ ꯑꯃꯅꯤ ꯂꯤꯔꯛꯑꯣ꯫ ꯑꯩꯍꯥꯛ ꯉꯥꯏꯍꯥꯛ ꯄꯣꯊꯥꯕ ꯌꯥꯕ꯭ꯔꯥ ꯌꯦꯡꯒꯦ꯫ ꯌꯦꯡꯕꯤꯌꯨ, ꯌꯦꯡꯕꯤꯌꯨ, ꯏꯅꯤꯡꯊꯧ, ꯅꯅꯥꯏ ꯊꯧꯒꯜ ꯇꯧꯖꯔꯛꯀꯦ꯫ ꯑꯍꯥꯟꯕꯒꯤ ꯋꯥꯔꯤꯁꯤ ꯁꯤꯅꯤ꯫ ꯍꯥ? ꯊꯥꯏꯅ ꯊꯥꯏꯅ ꯃꯃꯥꯡꯉꯩ, ꯑꯗꯨꯒꯤꯁꯨ ꯑꯃꯨꯛ ꯃꯃꯥꯡꯗ, ꯊꯥꯏꯇ꯭ꯔꯦꯛ ꯊꯥꯏꯅ ꯃꯃꯥꯡꯉꯩꯗ ꯅꯤꯡꯊꯧ ꯑꯃ ꯄꯥꯜꯂꯝꯃꯤ꯫ ꯅꯤꯡꯊꯧ ꯑꯗꯣ ꯑꯁꯨꯝ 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 ꯄꯥꯜꯂꯤ꯫ ꯑꯗꯨꯝ ꯄꯥꯟꯕꯁꯤ, ꯄꯥꯟꯕꯁꯤ, ꯑꯗꯨꯝ ꯄꯥꯟꯕꯗꯒꯤ ꯃꯃꯩꯗꯗꯤ ꯃꯨꯟꯗꯨꯅ ꯀꯦꯟꯈ꯭ꯔꯦ꯫ ꯑꯍꯥꯟꯕꯒꯤ ꯋꯥꯔꯤꯁꯤ ꯃꯇꯥꯡ ꯑꯁꯤꯗ ꯂꯣꯏꯁꯤꯟꯖꯔꯦ, ꯏꯅꯤꯡꯊꯧ꯫ ꯍꯥ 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 ꯍꯥ꯫ ꯅꯨꯡꯉꯥꯏꯍꯦ ꯅꯪꯒꯤ ꯋꯥꯔꯤꯗꯨ꯫ ꯑꯗꯨꯕꯨ ꯅꯪꯒꯤ ꯋꯥꯔꯤ ꯑꯗꯨꯗ ꯈꯖꯤꯛꯇꯪ ꯋꯥꯔꯧꯕ ꯃꯥꯟꯕ ꯑꯃꯗꯤ ꯌꯥꯎꯔꯤꯀꯣ꯫ ꯑꯩꯅ ꯆꯥꯔꯒ ꯅꯈꯣꯏꯅ ꯌꯦꯡꯕꯁꯦ ꯅꯤꯡꯊꯧ ꯑꯩꯁꯨ ꯅꯨꯡꯉꯥꯏꯕꯗꯤ ꯅꯠꯇꯦꯅꯦ꯫ ꯐꯔꯦ, ꯃꯁꯤꯒꯤ ꯋꯥꯐꯝꯁꯦ ꯊꯨꯞꯆꯤꯟꯈ꯭ꯔꯁꯤ꯫ ꯃꯪꯂꯥꯟꯅꯤ ꯈꯟꯗꯣꯛꯑꯁꯤ꯫ ꯋꯥꯔꯤ ꯃꯈꯥ ꯆꯠꯊꯔꯛꯑꯣ꯫ ꯐꯅꯤ ꯏꯅꯤꯡꯊꯧ, ꯃꯊꯪꯒꯤ ꯋꯥꯔꯤ ꯃꯆꯥ ꯑꯃ ꯑꯃꯨꯛ ꯂꯤꯖꯔꯛꯀꯦ꯫ ꯋꯥꯔꯤ ꯃꯆꯥꯁꯤꯒꯤ ꯃꯃꯤꯡ ꯂꯣꯟꯆꯠ ꯆꯨꯝꯗ꯭ꯔꯕ꯫ ꯅꯣꯡꯃ ꯑꯌꯨꯛꯀꯤ ꯄꯥꯎꯆꯦꯒꯤ ꯃꯃꯥꯏ ꯂꯃꯥꯏꯗ ꯃꯌꯦꯛ ꯆꯥꯎꯅ "ꯄꯨꯂꯤꯁ ꯀꯃꯥꯟꯗꯣ ꯁꯥꯔꯝꯕ ꯐꯨꯒꯥꯏꯈ꯭ꯔꯦ" ꯍꯥꯏꯗꯨꯅ ꯏꯗꯨꯅ ꯄꯥꯎ ꯌꯥꯎꯔꯛꯏ ꯏꯅꯤꯡꯊꯧ꯫ ꯃꯅꯤꯄꯨꯔ ꯄꯨꯂꯤꯁꯀꯤ ꯀꯃꯥꯟꯗꯣ ꯁꯥꯗꯨꯅ ꯃꯤꯒꯤ ꯃꯌꯨꯝꯗ ꯆꯪꯗꯨꯅ ꯃꯤ ꯐꯥꯒꯦ ꯍꯣꯠꯅꯔꯝꯕ ꯅꯍꯥ ꯃꯔꯤ ꯂꯩꯀꯥꯏ ꯀ꯭ꯂꯕꯀꯤ ꯁꯦꯀ꯭ꯔꯦꯇꯔꯤꯅ ꯈꯪꯂꯛꯄꯗꯒꯤ ꯐꯥꯔꯒ ꯁꯥꯊꯤꯅ ꯐꯨꯒꯥꯏꯈꯤꯕꯒꯤ ꯊꯧꯗꯣꯛ ꯑꯃ ꯊꯣꯛꯈ꯭ꯔꯦ ꯁꯤꯅꯤ ꯄꯥꯎꯆꯦ ꯑꯗꯨꯗ ꯏꯔꯤꯕꯗꯣ꯫ ꯄꯥꯎ ꯑꯗꯨꯒꯤ ꯃꯈꯥ ꯆꯠꯊꯔꯛꯈꯤꯕꯗ ꯂꯩꯀꯥꯏ ꯀ꯭ꯂꯕ ꯑꯗꯨꯒꯤ ꯁꯦꯀ꯭ꯔꯦꯇꯔꯤꯒꯤ ꯃꯃꯤꯡ ꯃꯊꯥ ꯄꯜꯂꯗꯨꯅ ꯃꯍꯥꯛꯅ ꯏꯍꯥꯟ ꯍꯥꯟꯅ ꯀꯃꯥꯟꯗꯣ ꯁꯥꯕꯁꯤꯡ ꯑꯗꯨꯕꯨ ꯐꯥꯔꯒ ꯐꯨꯒꯥꯏꯕ ꯍꯧꯈꯤꯕꯗ ꯎꯠꯈꯤꯕ ꯃꯊꯧꯅꯥ ꯃꯔꯤꯡꯖꯦꯜ ꯀꯌꯥ ꯑꯗꯨꯕꯨ ꯂꯩꯀꯥꯏꯒꯤ ꯃꯤꯑꯣꯏꯁꯤꯡꯅ ꯊꯥꯒꯠꯅꯔꯛꯈꯤꯕ ꯋꯥꯐꯝ ꯀꯌꯥꯁꯨ ꯄꯥꯎꯆꯦ ꯑꯗꯨꯗ ꯄꯜꯂꯛꯈꯤ꯫ ꯄꯥꯎ ꯐꯣꯡꯈꯤꯕ ꯅꯨꯃꯤꯠ ꯑꯗꯨꯒꯤ ꯅꯨꯡꯊꯤꯜꯗ ꯂꯩꯀꯥꯏ ꯀ꯭ꯂꯕꯀꯤ ꯁꯦꯀ꯭ꯔꯦꯇꯔꯤ ꯑꯣꯏꯔꯤꯕ ꯅꯍꯥ ꯑꯗꯨꯒ ꯑꯇꯣꯞꯄ ꯂꯩꯀꯥꯏꯗꯒꯤ ꯂꯥꯛꯄ ꯃꯃꯥꯟꯅꯕ ꯑꯃꯒ ꯊꯦꯡꯅꯩ꯫ ꯑꯗꯨꯗ ꯃꯃꯥꯟꯅꯕꯗꯨꯅ ꯃꯔꯨꯞ ꯑꯣꯏꯕꯒꯤ ꯅꯨꯡꯁꯤꯖꯗꯨꯅ, "ꯚꯥꯏ, ꯃꯈꯣꯏ ꯑꯗꯨꯕꯨ ꯑꯁꯦꯡꯕ ꯀꯃꯥꯟꯗꯣ ꯅꯠꯇꯦ, ꯁꯥꯁꯤꯟꯅꯕꯅꯤ ꯍꯥꯏꯕꯗꯨꯗꯤ ꯀꯔꯝ ꯈꯪꯂꯛꯈꯤꯕꯒꯦ? ꯑꯁꯦꯡꯕ ꯑꯣꯏꯔꯝꯂꯕꯗꯤ ꯀꯝꯗꯧꯅꯤ ꯚꯥꯏ ꯅꯪ?" "ꯑꯦꯔꯥ, ꯑꯗꯨꯕꯨꯔꯣ ꯚꯥꯏ, ꯃꯈꯣꯏꯅ ꯃꯤ ꯐꯥꯒꯦ ꯇꯧꯔꯤꯕ ꯏꯃꯨꯡ ꯑꯗꯨꯒꯤ ꯃꯤꯅ ꯑꯩꯍꯥꯛꯄꯨ ꯀꯧꯔꯛꯄꯗꯒꯤ ꯆꯠꯇꯨꯅ ꯃꯈꯣꯏꯒ ꯋꯥꯔꯤ ꯎꯅꯗꯨꯅ ꯋꯥꯔꯤ ꯉꯥꯏꯍꯥꯛ ꯇꯧꯅꯈꯤꯕꯗ ꯃꯈꯣꯏ ꯀꯃꯥꯟꯗꯣ ꯁꯥꯔꯤꯕꯁꯤꯡ ꯑꯗꯨꯅ ꯑꯩꯉꯣꯟꯗ ꯕꯦꯕꯥꯔ ꯇꯧꯔꯛꯄ ꯋꯥꯍꯩ ꯈꯔ ꯁꯤꯖꯤꯟꯅꯔꯛꯈꯤ꯫ ꯑꯗꯨꯗꯒꯤꯗꯤ ꯃꯈꯣꯏ ꯑꯗꯣ ꯁꯛ ꯇꯥꯈꯠꯄ ꯌꯧꯗꯦ꯫ ꯑꯁꯦꯡꯕ ꯀꯃꯥꯟꯗꯣ ꯑꯣꯏꯔꯝꯂꯔꯣꯏ ꯍꯥꯏꯕꯁꯦ ꯑꯩꯅ ꯂꯥꯏꯅ ꯈꯪꯈꯤꯕꯅꯤꯅꯦ ꯃꯔꯨꯞ꯫" "ꯋꯥꯔꯤ ꯅꯨꯡꯉꯥꯏ ꯍꯩ꯫ ꯃꯈꯥ ꯆꯠꯊꯧ ꯍꯩ꯫ ꯃꯈꯥ ꯆꯠꯊꯧꯅꯦ ꯃꯤꯅꯥꯏ꯫ ꯃꯤꯅꯥꯏ ꯃꯨꯅꯥꯜ, ꯃꯈꯥ ꯆꯠꯊꯧꯅꯦ ꯋꯥꯔꯤ꯫" "ꯐꯅꯤ, ꯐꯅꯤ ꯏꯅꯤꯡꯊꯧ, ꯃꯈꯥ ꯆꯠꯊꯖꯔꯛꯀꯦ꯫ ꯃꯊꯪꯒꯤ ꯋꯥꯔꯤ ꯃꯆꯥ ꯑꯁꯤꯅ ꯂꯥꯏꯕꯛꯀꯤ ꯋꯥ ꯑꯁꯤꯅꯤ꯫ ꯅꯣꯡꯃ ꯃꯁꯥ ꯃꯊꯟꯇ ꯁꯤꯖꯔꯒꯦ ꯍꯥꯏꯗꯨꯅ ꯑꯋꯥꯡꯕ ꯗꯂꯥꯟ ꯃꯊꯛꯇꯒꯤ ꯂꯝꯕꯤ ꯂꯝꯖꯥꯎ ꯁꯣꯔꯣꯛꯀꯤ ꯀꯣꯏꯂꯥꯁ ꯇꯝꯅ ꯆꯣꯡꯊꯈꯤꯕ ꯅꯨꯄꯥ ꯑꯃ ꯒ꯭ꯌꯥꯟ ꯇꯥꯔꯛꯄꯗ ꯃꯥꯒꯤ ꯏꯃꯨꯡ ꯃꯅꯨꯡꯒꯤ ꯃꯤꯑꯣꯏꯁꯤꯡꯅ ꯑꯃꯗꯤ ꯅꯔꯁꯅ ꯏꯀꯣꯏ ꯀꯣꯏꯁꯤꯟꯗꯨꯅ ꯂꯅꯥꯏ ꯍꯣꯁꯄꯤꯇꯥꯜ ꯑꯃꯒꯤ ꯀꯥ ꯑꯃꯗ ꯂꯩꯔꯝꯕꯗ ꯃꯊꯟꯇ ꯏꯉꯛ ꯉꯛꯆꯩ꯫ ꯃꯁꯥ ꯂꯦꯡ ꯑꯣꯠꯀꯦ ꯈꯖꯤꯛꯇꯪ ꯇꯧꯔꯨꯕꯗꯅ ꯃꯈꯣꯡ ꯃꯈꯨꯠ ꯌꯥꯡꯂꯦꯟ ꯁꯔꯨꯅꯆꯤꯡꯕ ꯈꯨꯗꯤꯡꯃꯛꯇꯣ ꯇꯦꯛꯄꯒꯤ ꯆꯩꯅꯥꯈꯣꯜ ꯈꯪꯐꯥꯎ ꯐꯥꯎꯔꯛꯄꯗꯒꯤ ꯍꯤꯛ ꯍꯤꯛ ꯀꯞꯂꯒ ꯃꯊꯟꯇ ꯍꯥꯏꯖꯔꯛꯏ, "ꯍꯦ ꯂꯥꯏ ꯏꯕꯨꯡꯉꯣ, ꯀꯔꯤꯅꯣ ꯅꯍꯥꯛꯀꯤ ꯂꯤꯂꯥ ꯑꯁꯤꯕꯣ? ꯍꯤꯡꯅꯤꯡꯗ꯭ꯔꯦ, ꯁꯤꯖꯔꯒꯦ ꯍꯥꯏꯕꯗꯁꯨ ꯁꯤꯍꯟꯕꯤꯗꯕꯁꯤꯕꯣ?" ꯑꯗꯨꯗꯩꯗꯤ ꯉꯥꯏꯍꯥꯛ ꯃꯃꯤꯠ ꯎꯏꯁꯤꯟꯅ ꯇꯨꯃꯤꯟ ꯂꯩꯔꯨꯔꯒ ꯃꯃꯤꯠ ꯍꯥꯏꯐꯦꯠꯇꯪ ꯄꯥꯡꯊꯣꯛꯂꯒ ꯃꯥꯕꯨ ꯁꯦꯕꯥ ꯇꯧꯔꯤꯕ ꯅꯔꯁ ꯑꯗꯨꯗ ꯃꯈꯣꯟ ꯁꯤꯔꯤ ꯁꯤꯔꯤ ꯍꯪꯂꯛꯏ, "ꯁꯤꯁꯇꯔ, ꯁꯤꯁꯇꯔ, ꯗꯣꯂꯥꯟ ꯃꯊꯣꯟ ꯇꯔꯦꯠꯇꯒꯤ ꯆꯣꯡꯊꯔꯕ ꯐꯥꯎꯕꯗ ꯑꯩꯅ ꯍꯤꯡꯂꯤꯕꯁꯤꯒꯤ ꯃꯔꯝ ꯑꯁꯤꯕꯨ ꯀꯔꯤꯒꯤꯅꯣ?" ꯃꯗꯨꯗ ꯅꯔꯁ ꯅꯨꯄꯤ ꯑꯗꯨꯅ ꯈꯨꯝꯂꯛꯏ, "ꯂꯥꯏꯕꯛ ꯂꯥꯏꯕꯛꯀꯤ ꯍꯥꯏꯕꯗꯨꯅꯤ ꯁꯥꯔ꯫ ꯁꯥꯔꯅ ꯆꯣꯡꯊꯕꯗ ꯂꯟꯁꯤꯟꯈꯤꯕ ꯅꯨꯄꯥ ꯑꯗꯨꯗꯤ ꯈꯨꯗꯛ ꯑꯗꯨꯗ ꯑꯗꯨꯝ ꯁꯤꯈ꯭ꯔꯦ ꯍꯥꯏ꯫" ꯅꯨꯡꯉꯥꯏꯅꯦ ꯃꯤꯅꯥꯏ꯫ ꯃꯤꯅꯥꯏ ꯃꯨꯅꯥꯜ, ꯅꯪꯒꯤ ꯋꯥꯔꯤꯁꯦ ꯅꯨꯡꯉꯥꯏꯅꯦ꯫